ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯅ ꯔꯃꯖꯥꯟ ꯊꯥ ꯑꯁꯤꯕꯨ ꯁꯔꯨꯛ ꯑꯍꯨꯝ ꯊꯣꯛꯅ ꯈꯥꯏꯗꯣꯛꯄꯤꯔꯝꯃꯤ꯫ ꯍꯖꯔꯠ ꯁꯜꯃꯥꯟ ꯐꯥꯔꯁꯤ ꯔꯖꯤꯜꯂꯥꯍꯨ ꯑꯟꯍꯨꯒꯤ ꯔꯤꯋꯥꯌꯠꯅꯤ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯁꯤꯒꯤ ꯑꯍꯧꯕ ꯑꯁꯦ, ꯍꯥꯏꯕꯗꯤ ꯔꯃꯖꯥꯟꯒꯤ ꯊꯥ ꯑꯁꯤꯒꯤ ꯑꯍꯧꯕ ꯑꯁꯦ ꯔꯍꯃꯠ ꯊꯧꯖꯥꯟꯒꯤ ꯊꯥ ꯁꯔꯨꯛꯅꯤ, ꯃꯌꯥꯏ ꯊꯪꯕ ꯑꯁꯤꯅ ꯒꯨꯅꯥ ꯀꯣꯛꯄꯤꯕꯒꯤ, ꯉꯥꯛꯄꯤꯕꯒꯤ ꯁꯔꯨꯛꯅꯤ, ꯑꯗꯨꯒ ꯃꯁꯤꯒꯤ ꯑꯔꯣꯏꯕꯒꯤ ꯁꯔꯨꯛ ꯑꯁꯤꯅ ꯃꯩꯗꯒꯤ, ꯍꯥꯏꯕꯗꯤ ꯗꯨꯖꯛꯇꯒꯤ ꯀꯟꯕꯤꯕ ꯁꯔꯨꯛꯅꯤ꯫ ꯃꯔꯤ ꯂꯩꯅꯖꯕ ꯕꯤꯍꯔ ꯑꯜ ꯑꯟꯋꯔ, ꯚꯣꯂꯨꯝ ꯅꯝꯕꯔ 93꯫ ꯑꯗꯨꯅ ꯑꯔꯣꯏꯕꯒꯤ ꯅꯨꯃꯤꯠ 10ꯅꯤ ꯑꯁꯤꯒꯤ ꯁꯔꯨꯛ ꯈꯔ, ꯍꯥꯏꯕꯗꯤ ꯑꯩꯈꯣꯏꯒꯤ ꯈꯨꯠꯇ ꯂꯩꯔꯤ ꯅꯨꯃꯤꯠꯁꯤꯡ ꯑꯁꯤꯗ ꯑꯩꯈꯣꯏꯅ ꯃꯄꯨꯡ ꯐꯥꯅ ꯃꯄꯨ ꯃꯍꯥꯛꯀꯤ ꯃꯐꯝꯗ ꯆꯪꯖꯍꯧꯗꯨꯅ ꯗꯣꯖꯛꯀꯤ ꯃꯩꯗꯒꯤ ꯍꯤꯡꯍꯧꯅꯅꯕ ꯍꯣꯠꯅꯍꯧꯁꯤ꯫ ꯍꯥꯐꯤꯖ ꯏꯕꯅꯦ ꯀꯌꯤꯝꯅ ꯌꯥꯝꯅ ꯃꯃꯤꯡ ꯆꯠꯄ ꯃꯨꯍꯗꯤꯁ ꯑꯃꯅꯤ꯫ ꯍꯥꯐꯤꯖ ꯏꯕꯅꯦ ꯀꯌꯤꯝ ꯌꯥꯝꯅ ꯃꯃꯤꯡ ꯆꯠꯄ ꯃꯨꯍꯗꯤꯁ ꯑꯃꯅꯤ꯫ ꯃꯍꯥꯛꯅ ꯑꯜ ꯋꯥꯕꯤꯂꯨꯁ ꯁꯌꯤꯐ ꯀꯧꯕ ꯂꯥꯏꯔꯤꯛ ꯑꯃ ꯏꯊꯣꯛꯄꯤꯔꯝꯃꯤ꯫ ꯃꯗꯨꯗ ꯃꯍꯥꯛꯅ ꯏꯔꯤ, ꯖꯤꯀꯔꯗ 100ꯗꯒꯤ ꯍꯦꯟꯅ ꯀꯥꯟꯅꯕ ꯂꯩ꯫ ꯃꯗꯨꯒꯤ ꯃꯅꯨꯡꯗꯒꯤ ꯀꯥꯟꯅꯕ 79 ꯃꯍꯥꯛꯅ ꯅꯀꯜ ꯇꯧꯕꯤꯔꯤ꯫ ꯑꯗꯨꯕꯨ ꯍꯥꯏꯔꯤꯕꯁꯤꯡ ꯑꯗꯨꯕꯨ ꯁꯝꯂꯞꯅ ꯃꯐꯝ ꯑꯁꯤꯗ ꯅꯀꯜ ꯇꯧꯖꯔꯤ꯫ ꯀꯥꯟꯅꯕ ꯑꯃꯃꯝꯗ ꯇꯣꯉꯥꯟ ꯇꯣꯉꯥꯟꯕ ꯀꯥꯟꯅꯕ ꯀꯌꯥ ꯃꯔꯨꯝ ꯁꯨꯞꯅ ꯌꯥꯎꯈ꯭ꯔꯦ, ꯍꯥꯏꯕꯗꯤ ꯃꯁꯤꯗ ꯀꯥꯟꯅꯕ 100ꯗꯒꯤ ꯍꯦꯟꯅ ꯄꯨꯟꯈ꯭ꯔꯦ꯫ ꯃꯁꯤꯒꯤ ꯋꯥꯐꯝꯁꯤꯒꯤ ꯃꯃꯥꯡꯗ ꯊꯝꯖꯅꯤꯡꯕ ꯋꯥꯐꯝ ꯑꯃꯅ, ꯔꯣꯖꯥ ꯔꯃꯖꯥꯟ ꯑꯁꯦ ꯏꯕꯥꯗꯠꯀꯤ ꯊꯥꯅꯤ, ꯑꯗꯨꯒ ꯏꯕꯥꯗꯠꯀꯤ ꯃꯄꯨꯡ ꯑꯁꯨꯞꯄꯗꯤ ꯖꯤꯀꯔꯅꯤ꯫ ꯑꯩꯈꯣꯏꯅ ꯁꯣꯜꯂꯤꯕ ꯅꯃꯥꯖ, ꯇꯁꯕꯤꯍꯥꯠ, ꯀꯨꯔꯥꯟ ꯇꯤꯂꯥꯋꯠ ꯄꯨꯝꯅꯃꯛ ꯑꯁꯦ ꯑꯜꯂꯥꯍꯒꯤ ꯖꯤꯀꯔꯅꯤ꯫ ꯑꯗꯨꯇ ꯅꯠꯇꯅ ꯑꯍꯥꯡꯕ ꯃꯇꯝ, ꯑꯩꯈꯣꯏꯒꯤ ꯅꯤꯡꯁꯥꯁꯣꯔ, ꯃꯤꯀꯨꯞ ꯃꯤꯀꯨꯞꯁꯤꯡ ꯑꯁꯦ ꯃꯁꯤꯁꯨ ꯑꯜꯂꯥꯍꯒꯤ ꯃꯤꯡ ꯂꯧꯗꯨꯅ ꯖꯤꯀꯔꯗ ꯑꯣꯟꯊꯣꯛꯄ ꯌꯥꯝꯅ ꯇꯉꯥꯏ ꯐꯗꯕ ꯂꯩ꯫ ꯍꯥꯏꯔꯤꯕ ꯖꯤꯀꯔ ꯑꯁꯤꯒꯤ ꯐꯖꯤꯂꯠ ꯀꯥꯟꯅꯕꯁꯤꯡ ꯑꯗꯨ ꯃꯈꯥꯗ ꯊꯝꯖꯔꯤ꯫ ꯖꯤꯀꯔꯅ ꯁꯩꯇꯥꯟꯕꯨ ꯉꯥꯛꯊꯣꯛꯏ ꯑꯃꯁꯨꯡ ꯃꯍꯥꯛꯀꯤ ꯃꯄꯥꯡꯒꯜꯕꯨ ꯊꯨꯗꯦꯛꯏ꯫ ꯖꯤꯀꯔꯅ ꯑꯜꯂꯥꯍꯅ ꯌꯥꯕꯤꯅꯕ ꯄꯥꯝꯕꯩꯅꯤ꯫ ꯖꯤꯀꯔ ꯄꯨꯛꯅꯤꯡꯒꯤ ꯑꯋꯥꯕ ꯀꯣꯛꯍꯜꯂꯤ꯫ ꯖꯤꯀꯔ ꯄꯨꯛꯅꯤꯡꯗ ꯍꯔꯥꯎꯕ ꯅꯨꯡꯉꯥꯏꯕ ꯄꯣꯛꯍꯜꯂꯤ꯫ ꯖꯤꯀꯔꯅ ꯍꯛꯆꯥꯡ ꯑꯃꯁꯨꯡ ꯊꯃꯣꯏꯕꯨ ꯀꯟꯈꯠꯍꯜꯂꯤ꯫ ꯖꯤꯀꯔꯅ ꯃꯥꯏ ꯑꯃꯁꯨꯡ ꯊꯃꯣꯏꯕꯨ ꯉꯥꯜꯍꯜꯂꯤ꯫ ꯑꯜꯂꯥꯍꯕꯨ ꯅꯤꯡꯁꯤꯡꯕ ꯑꯜꯂꯥꯍꯒꯤ ꯖꯤꯀꯔꯅ ꯆꯤꯟꯖꯥꯛ ꯐꯪꯅꯕꯒꯤ ꯃꯔꯝ ꯑꯣꯏ꯫ ꯑꯜꯂꯥꯍꯕꯨ ꯅꯤꯡꯁꯤꯡꯕꯅ ꯃꯤꯑꯣꯏꯕꯁꯤꯡꯕꯨ ꯑꯀꯤꯕ ꯑꯃꯁꯨꯡ ꯑꯊꯨꯝꯕ ꯐꯤꯔꯣꯏ ꯁꯦꯠꯄ ꯁꯦꯠꯄꯤ ꯑꯃꯗꯤ ꯃꯍꯥꯛꯄꯨ ꯎꯕꯗ ꯑꯀꯤꯕ ꯑꯃꯁꯨꯡ ꯑꯄꯥꯝꯕ ꯄꯣꯛꯍꯜꯂꯤ꯫ ꯑꯜꯂꯥꯍꯕꯨ ꯅꯤꯡꯁꯤꯡꯕ, ꯑꯜꯂꯥꯍꯕꯨ ꯅꯨꯡꯁꯤꯕ ꯄꯣꯛꯍꯜꯂꯤ꯫ ꯑꯗꯨꯒ ꯅꯨꯡꯁꯤꯕ ꯍꯥꯏꯕ ꯑꯁꯦ ꯏꯁꯂꯥꯝꯒꯤ ꯊꯋꯥꯏ ꯑꯃꯁꯨꯡ ꯗꯤꯟꯒꯤ ꯃꯔꯀꯖꯅꯤ, ꯁꯦꯟꯇꯔꯅꯤ꯫ ꯀꯅꯥꯒꯨꯝꯕ ꯑꯃꯅ ꯑꯜꯂꯥꯍꯕꯨ ꯅꯨꯡꯁꯤꯕ ꯄꯣꯛꯂꯕꯗꯤ ꯑꯜꯂꯥꯍꯒꯤ ꯖꯤꯀꯔ ꯌꯥꯝꯅ ꯇꯧꯒꯗꯕꯅꯤ꯫ ꯀꯅꯥꯒꯨꯝꯕ ꯑꯃꯅ ꯑꯜꯂꯥꯍꯒꯤ ꯅꯨꯡꯁꯤꯕ ꯄꯥꯝꯂꯕꯗꯤ ꯑꯜꯂꯥꯍꯒꯤ ꯖꯤꯀꯔ, ꯍꯥꯏꯕꯗꯤ ꯃꯍꯥꯛꯄꯨ ꯅꯤꯡꯁꯤꯡꯕ ꯌꯥꯝꯅ ꯇꯧꯒꯗꯕꯅꯤ꯫ ꯖꯤꯀꯔꯗꯒꯤ ꯑꯩ ꯑꯜꯂꯥꯍꯒ ꯂꯣꯏꯅꯔꯤꯕꯅꯤ ꯍꯥꯏꯕ ꯋꯥꯈꯜ ꯑꯁꯤ ꯄꯣꯛꯏ, ꯑꯃꯁꯨꯡ ꯃꯁꯤꯅ ꯏꯃꯥꯟꯒꯤ ꯑꯔꯣꯏꯕ ꯊꯥꯛ ꯐꯥꯎꯕ ꯌꯧꯍꯜꯂꯤ꯫ ꯊꯥꯛ ꯑꯁꯤ ꯌꯧꯔꯕ ꯃꯇꯨꯡꯗꯇ ꯑꯜꯂꯥꯍ ꯇꯥꯂꯥꯕꯨ ꯎꯔꯕꯒꯨꯝꯅ ꯈꯜꯂꯒ ꯏꯕꯥꯗꯠ ꯇꯧꯕ ꯉꯝꯒꯅꯤ꯫ ꯍꯥꯏꯔꯤꯕꯁꯤ ꯖꯤꯕ꯭ꯔꯤꯜ ꯍꯗꯤꯁꯇ ꯃꯨꯍꯁꯤꯟꯒꯤ ꯊꯥꯛ ꯑꯗꯨꯅꯤ꯫ ꯊꯥꯛ ꯑꯁꯤ ꯌꯧꯔꯕ ꯃꯇꯨꯡꯗꯇ ꯑꯜꯂꯥꯍ ꯇꯥꯂꯥꯕꯨ ꯎꯔꯕꯒꯨꯝꯅ ꯈꯜꯂꯒ ꯏꯕꯥꯗꯠ ꯇꯧꯕ ꯉꯝꯒꯅꯤ꯫ ꯊꯥꯛ ꯑꯁꯤ ꯖꯤꯕ꯭ꯔꯤꯜ ꯍꯗꯤꯁꯇ ꯍꯥꯏꯔꯒ ꯑꯦꯍꯁꯥꯟꯒꯤ ꯊꯥꯛ ꯑꯗꯨꯅꯤ, ꯍꯥꯏꯕꯗꯤ ꯑꯜꯂꯥꯍꯕꯨ ꯎꯕꯗꯧꯅ ꯑꯃꯁꯨꯡ ꯎꯕꯒꯨꯝꯅ ꯅꯠꯇ꯭ꯔꯒ ꯁꯨꯐꯤꯌꯥ ꯀꯤꯔꯥꯝꯁꯤꯡꯒꯤ ꯃꯣꯠꯇꯅ ꯑꯗꯨꯒꯨꯝꯕ ꯑꯜꯂꯥꯍꯒ ꯀꯨꯔꯕ ꯏꯂꯥꯍꯤ ꯐꯪꯈ꯭ꯔꯕꯁꯤꯡꯅ ꯑꯜꯂꯥꯍꯕꯨ ꯎꯕꯒ ꯂꯣꯏꯅꯅ ꯇꯧꯕ ꯏꯕꯥꯗꯠꯀꯤ ꯊꯥꯛ ꯑꯗꯨꯅꯤ꯫ ꯖꯤꯀꯔꯅ ꯑꯜꯂꯥꯍꯒꯤ ꯃꯥꯏꯀꯩꯗ ꯄꯨꯛꯅꯤꯡ ꯆꯤꯡꯁꯤꯜꯂꯤ ꯑꯃꯁꯨꯡ ꯑꯋꯥ ꯅꯨꯡꯉꯥꯏ ꯈꯨꯗꯤꯡꯃꯛꯇ ꯑꯜꯂꯥꯍ ꯈꯛꯇꯕꯨ ꯈꯜꯂꯤ꯫ ꯖꯤꯀꯔꯅ, ꯑꯜꯂꯥꯍꯕꯨ ꯅꯤꯡꯁꯤꯡꯕꯅ, ꯑꯜꯂꯥꯍꯒꯤ ꯃꯤꯡ ꯂꯧꯕꯅ ꯑꯜꯂꯥꯍꯒ ꯅꯛꯁꯤꯟꯅꯕ ꯍꯦꯟꯒꯠꯍꯜꯂꯤ, ꯀꯨꯔꯕ ꯏꯂꯥꯍꯤ ꯐꯪꯍꯜꯂꯤ꯫ ꯖꯤꯀꯔꯅ, ꯑꯜꯂꯥꯍꯕꯨ ꯅꯤꯡꯁꯤꯡꯖꯕꯅ ꯑꯜꯂꯥꯍꯕꯨ ꯈꯪꯕ ꯍꯦꯟꯒꯠꯂꯛꯏ, ꯍꯥꯏꯕꯗꯤ ꯃꯥꯔꯤꯐꯇꯦ ꯏꯂꯥꯍꯤ ꯃꯍꯥꯛꯀꯤ ꯃꯐꯝꯗ ꯍꯥꯡꯗꯣꯛꯄꯤꯔꯛꯏ꯫ ꯑꯜꯂꯥꯍꯕꯨ ꯀꯤꯕ ꯑꯃꯁꯨꯡ ꯆꯥꯎꯕ ꯉꯟꯕꯒꯤ ꯋꯥꯈꯜ ꯄꯣꯛꯂꯛꯏ꯫ ꯖꯤꯀꯔꯅ ꯑꯜꯂꯥꯍ ꯖꯜꯂ ꯁꯥꯅꯨꯍꯨꯒꯤ ꯗꯔꯕꯥꯔꯗ ꯅꯤꯡꯁꯤꯡꯅꯕ ꯃꯔꯝ ꯑꯣꯏ꯫ ꯈꯨꯗꯝ ꯑꯣꯏꯅ ꯍꯥꯏꯔꯕꯗ, ꯀꯂꯥꯃꯦ ꯄꯥꯛꯇ ꯇꯥꯛꯄꯤꯔꯤꯕ "ꯐꯖꯀꯨꯔꯨꯅꯤ ꯑꯖꯀꯨꯔꯀꯨꯝ"꯫ ꯀꯔꯤꯒꯨꯝꯕ ꯖꯤꯀꯔꯗ ꯃꯁꯤꯗꯒꯤ ꯍꯦꯟꯗꯣꯛꯄ ꯑꯇꯣꯞꯄ ꯀꯥꯟꯅꯕ ꯑꯃꯠꯇ ꯂꯩꯇ꯭ꯔꯕ ꯐꯥꯎꯕꯗꯁꯨ ꯃꯁꯤ ꯈꯛꯅꯁꯨ ꯑꯣꯛꯂꯕꯅꯤ꯫ ꯖꯤꯀꯔꯅ, ꯑꯜꯂꯥꯍꯕꯨ ꯅꯤꯡꯁꯤꯡꯕꯅ, ꯑꯜꯂꯥꯍꯒꯤ ꯃꯤꯡ ꯂꯧꯖꯕꯅ ꯊꯃꯣꯏꯕꯨ ꯍꯤꯡꯍꯜꯂꯤ꯫ ꯍꯥꯐꯤꯖ ꯏꯕꯅꯦ ꯇꯩꯃꯤꯌꯥ ꯔꯍꯃꯇꯨꯜꯂꯥꯍꯤ ꯑꯂꯩꯍꯤꯅ ꯍꯥꯏ, "ꯑꯜꯂꯥꯍꯒꯤ ꯖꯤꯀꯔꯅ ꯊꯃꯣꯏꯒꯤꯗꯃꯛꯇ ꯉꯥꯁꯤꯡꯒꯤꯗꯃꯛ ꯏꯁꯤꯡ ꯗꯔꯀꯥꯔ ꯑꯣꯏꯕꯒꯨꯝꯕꯅꯤ꯫ ꯅꯈꯣꯏ ꯈꯜꯂꯨ, ꯃꯗꯨꯗꯤ ꯏꯁꯤꯡ ꯐꯪꯗ꯭ꯔꯕꯗꯤ ꯉꯥꯒꯤ ꯍꯥꯂꯥꯠ, ꯐꯤꯕꯝ ꯀꯔꯤ ꯑꯣꯏꯒꯅꯤ?" ꯖꯤꯀꯔꯅ ꯊꯃꯣꯏ ꯑꯃꯗꯤ ꯊꯋꯥꯏꯒꯤ ꯆꯤꯟꯖꯥꯛꯅꯤ꯫ ꯀꯔꯤꯒꯨꯝꯕ ꯃꯈꯣꯏ ꯑꯅꯤ ꯑꯁꯤ ꯆꯤꯟꯖꯥꯛ ꯐꯪꯗ꯭ꯔꯕꯗꯤ ꯍꯛꯆꯥꯡꯗ ꯆꯥꯛ ꯐꯪꯗꯕꯒ ꯆꯞ ꯃꯥꯟꯅꯒꯅꯤ꯫ ꯖꯤꯀꯔꯅ, ꯑꯜꯂꯥꯍꯕꯨ ꯅꯤꯡꯁꯤꯡꯕꯅ, ꯑꯜꯂꯥꯍꯕꯨ ꯀꯧꯖꯕꯅ ꯊꯃꯣꯏꯒꯤ ꯖꯪ ꯀꯣꯛꯍꯜꯂꯤ꯫ ꯖꯤꯀꯔꯅ ꯒꯨꯅꯥꯁꯤꯡꯕꯨ ꯊꯥꯞꯇꯣꯛꯍꯜꯂꯤ꯫ ꯖꯤꯀꯔꯅ, ꯑꯜꯂꯥꯍꯕꯨ ꯅꯤꯡꯁꯤꯡꯖꯕꯅ, ꯀꯧꯖꯕꯅ ꯕꯟꯗꯥꯒꯤ ꯄꯨꯛꯅꯤꯡꯗ ꯑꯜꯂꯥꯍꯕꯨ ꯅꯤꯡꯁꯤꯕ ꯄꯣꯛꯍꯜꯂꯤ꯫ ꯖꯤꯀꯔꯅ, ꯑꯜꯂꯥꯍꯕꯨ ꯅꯤꯡꯁꯤꯡꯖꯕꯅ, ꯕꯟꯗꯥꯅ ꯇꯧꯈꯤꯕ ꯖꯤꯀꯔꯁꯤꯡ ꯑꯗꯨꯅ ꯑꯔꯁꯀꯤ ꯃꯥꯏꯀꯩ ꯃꯔꯤꯃꯛꯇ ꯕꯟꯗꯥ ꯑꯗꯨꯕꯨ ꯅꯤꯡꯁꯤꯡꯗꯨꯅ ꯂꯩ꯫ ꯀꯅꯥꯒꯨꯝꯕ ꯑꯃꯅ ꯅꯨꯡꯉꯥꯏꯕ ꯃꯇꯝꯗ ꯑꯜꯂꯥꯍꯕꯨ ꯅꯤꯡꯁꯤꯡꯂꯕꯗꯤ, ꯃꯥꯒꯤ ꯑꯋꯥꯕ ꯃꯇꯝꯗ ꯑꯜꯂꯥꯍꯅ ꯃꯍꯥꯛꯄꯨ ꯅꯤꯡꯁꯤꯡꯕꯤ꯫ ꯖꯤꯀꯔꯅ ꯑꯜꯂꯥꯍꯒꯤ ꯑꯖꯥꯕꯇꯒꯤ ꯍꯤꯡꯅꯕꯒꯤ ꯄꯥꯝꯕꯩꯅꯤ꯫ ꯖꯤꯀꯔꯗ ꯅꯠꯇ꯭ꯔꯒ ꯖꯤꯀꯔꯅ ꯁꯀꯤꯅꯥ ꯑꯃꯁꯨꯡ ꯔꯍꯃꯠ ꯊꯥꯕꯤꯔꯛꯅꯕ ꯃꯔꯝ ꯑꯣꯏ꯫ ꯁꯀꯤꯅꯥ ꯑꯁꯤ ꯊꯃꯣꯏꯅꯨꯡꯗ ꯃꯄꯥꯟ ꯅꯥꯏꯗꯕ ꯏꯪꯊꯕꯒꯤ ꯏꯐꯨꯠ ꯑꯃ ꯑꯃꯁꯨꯡ ꯑꯔꯁꯀꯤ ꯃꯥꯏꯀꯩꯗꯒꯤ ꯆꯨꯊꯔꯛꯄ ꯅꯣꯡꯒꯨꯝꯕ ꯑꯃꯅꯤ꯫ ꯃꯁꯤꯅ ꯊꯃꯣꯏꯕꯨ ꯄꯨꯛꯅꯤꯡ ꯏꯪꯍꯜꯂꯤ, ꯁꯥꯟꯇꯤ ꯂꯩꯍꯜꯂꯤ ꯑꯃꯁꯨꯡ ꯅꯨꯡꯉꯥꯏꯕꯒꯤ ꯉꯝꯈꯩ ꯂꯩꯇꯕ ꯊꯥꯛ ꯑꯃꯗ ꯄꯨꯈꯠꯂꯤ꯫ ꯑꯃꯁꯨꯡ ꯔꯍꯃꯠ ꯍꯥꯏꯕꯗꯤ ꯊꯧꯖꯥꯜꯒꯤ ꯃꯁꯛ ꯑꯣꯏꯔꯛꯏ꯫ ꯐꯔꯤꯁꯇꯥꯁꯤꯡꯅ ꯖꯤꯀꯔ ꯇꯧꯔꯤꯕ ꯃꯤꯑꯣꯏꯁꯤꯡꯕꯨ ꯀꯣꯏꯁꯤꯜꯂꯤ꯫ ꯁꯀꯤꯅꯥꯒꯤ ꯑꯔꯊ ꯍꯥꯏꯖꯈ꯭ꯔꯦ꯫ ꯃꯁꯤꯒꯤ ꯕꯔꯀꯠꯇꯒꯤ ꯃꯤꯋꯥ ꯉꯥꯡꯕ, ꯆꯤꯔꯣꯟ ꯆꯠꯄ, ꯃꯤꯅꯝꯕ ꯉꯥꯡꯕ, ꯑꯀꯥꯝꯕ ꯉꯥꯡꯕ ꯑꯃꯁꯨꯡ ꯋꯥꯔꯦꯝ ꯉꯥꯡꯕꯗꯒꯤ ꯍꯤꯡꯕ ꯉꯝꯍꯜꯂꯤ꯫ ꯖꯤꯀꯔꯅ ꯑꯜꯂꯥꯍꯒꯤ ꯃꯃꯤꯡ ꯂꯧꯅꯔꯤꯕ ꯃꯤꯐꯝ ꯑꯗꯨꯗꯤ ꯐꯔꯤꯁꯇꯥꯁꯤꯡꯒꯤ ꯃꯤꯐꯝꯅꯤ꯫ ꯋꯥꯔꯦꯝ ꯊꯧꯔꯦꯝ ꯉꯥꯡꯅꯔꯤꯕ ꯑꯗꯨꯒ ꯑꯜꯂꯥꯍꯒꯤ ꯃꯃꯤꯡ ꯂꯧꯗꯕ ꯃꯤꯐꯝ ꯑꯗꯨꯗꯤ ꯁꯩꯇꯥꯟꯒꯤ ꯃꯤꯐꯝꯅꯤ꯫ ꯍꯧꯖꯤꯛ ꯃꯤ ꯈꯨꯗꯤꯡꯃꯛꯀꯤ ꯃꯅꯤꯡꯅꯤ, ꯑꯄꯥꯝꯕ ꯃꯤꯐꯝ ꯑꯗꯣ ꯈꯟꯕꯤꯔꯣ꯫ ꯃꯤ ꯈꯨꯗꯤꯡꯃꯛꯅ ꯃꯥꯅ ꯃꯥꯒ ꯆꯥꯟꯅꯕ ꯑꯗꯣ ꯑꯗꯨꯃꯛ ꯈꯟꯅꯔꯤꯕꯅꯤ꯫ ꯑꯜꯂꯥꯍꯕꯨ ꯅꯤꯡꯖꯔꯤꯕ, ꯖꯤꯀꯔ ꯇꯧꯔꯤꯕ ꯃꯤꯁꯛ ꯑꯗꯣ ꯃꯔꯥꯏꯕꯛ ꯐꯔꯕꯅꯤ, ꯑꯗꯨꯒ ꯃꯥꯒꯤ ꯃꯅꯥꯛꯇ ꯐꯝꯂꯤꯕ ꯃꯤꯁꯤꯡ ꯑꯗꯨꯁꯨ ꯃꯔꯥꯏꯕꯛ ꯐꯔꯕꯅꯤ꯫ ꯑꯃꯔꯣꯝꯗ ꯑꯔꯦꯝꯕꯗ ꯂꯩꯊꯣꯛꯂꯤꯕ ꯃꯤꯁꯛ ꯑꯗꯣ ꯃꯔꯥꯏꯕꯛ ꯊꯤꯔꯕꯅꯤ, ꯑꯃꯁꯨꯡ ꯃꯥꯒꯤ ꯃꯅꯥꯛꯇ ꯐꯝꯂꯤꯕ ꯑꯗꯨꯁꯨ ꯃꯔꯥꯏꯕꯛ ꯊꯤꯔꯕꯅꯤ꯫ ꯀꯌꯥꯃꯠꯀꯤ ꯅꯨꯃꯤꯠꯇ ꯅꯤꯡꯉꯝꯗꯕ ꯂꯥꯛꯄ ꯑꯗꯨꯗꯒꯤ ꯀꯟꯕꯤꯒꯅꯤ꯫ ꯃꯔꯝꯗꯤ ꯍꯗꯤꯁꯇ ꯂꯥꯛꯏ, ꯑꯜꯂꯥꯍꯕꯨ ꯅꯤꯡꯖꯍꯧꯗ꯭ꯔꯕ ꯃꯤꯑꯣꯏꯁꯤꯡ ꯑꯗꯣ ꯀꯌꯥꯃꯠꯀꯤ ꯅꯨꯃꯤꯠꯇ ꯅꯤꯡꯉꯝꯗꯕ ꯑꯃꯁꯨꯡ ꯑꯃꯥꯡ ꯑꯇꯥ ꯊꯣꯛꯅꯅꯕ ꯃꯔꯝ ꯑꯣꯏꯔꯨꯒꯅꯤ꯫ ꯑꯆꯤꯛꯄ ꯃꯐꯝꯗ ꯑꯜꯂꯥꯍꯕꯨ ꯅꯤꯡꯖꯔꯤꯕ, ꯀꯧꯖꯔꯤꯕ, ꯀꯞꯆꯔꯤꯕ ꯃꯤꯁꯤꯡ ꯑꯗꯨꯗꯤ ꯀꯌꯥꯃꯠꯇ ꯄꯨꯝꯅꯃꯛꯅ ꯐ꯭ꯔꯤꯡ ꯐ꯭ꯔꯤꯡ ꯆꯣꯡꯅꯗꯨꯅ ꯈꯥꯡꯂꯨꯔꯒꯗꯕ ꯃꯩꯆꯥꯛ ꯃꯩꯍꯨꯝ ꯑꯗꯨꯗꯒꯤ ꯀꯟꯕꯤꯒꯅꯤ ꯑꯃꯁꯨꯡ ꯑꯔꯁꯀꯤ ꯎꯔꯨꯝꯗ ꯄꯣꯊꯥꯔꯨꯒꯅꯤ꯫ ꯑꯜꯂꯥꯍꯕꯨ ꯅꯤꯡꯖꯗꯨꯅ ꯖꯤꯀꯔ ꯇꯧꯗꯨꯅ ꯂꯩꯔꯤꯕ ꯃꯤꯑꯣꯏꯁꯤꯡ ꯑꯗꯨꯅ ꯗꯨꯋꯥ ꯇꯧꯔꯤꯕ ꯃꯤꯑꯣꯏꯁꯤꯡꯗꯒꯤꯁꯨ ꯍꯦꯟꯅ ꯐꯒꯅꯤ꯫ ꯑꯜꯂꯥꯍꯕꯨ ꯅꯤꯡꯖꯗꯨꯅ ꯖꯤꯀꯔ ꯇꯧꯗꯨꯅ ꯂꯩꯔꯤꯕ ꯃꯤꯑꯣꯏꯁꯤꯡ ꯑꯗꯨꯅ ꯗꯨꯋꯥ ꯇꯧꯔꯤꯕ ꯃꯤꯑꯣꯏꯁꯤꯡꯗꯒꯤꯁꯨ ꯍꯦꯟꯅ ꯐꯪꯒꯅꯤ꯫ ꯍꯗꯤꯁꯇ ꯂꯥꯛꯏ ꯃꯗꯨꯗꯤ ꯑꯜꯂꯥꯍ ꯇꯥꯂꯥꯅ ꯍꯥꯏꯕꯤꯔꯤ, ꯑꯩꯒꯤ ꯏꯃꯤꯡ ꯂꯧꯖꯕꯗ ꯗꯨꯋꯥ ꯇꯧꯕ ꯅꯪꯖꯗ꯭ꯔꯕ ꯃꯤꯑꯣꯏꯁꯤꯡ, ꯃꯤꯁꯛꯁꯤꯡ ꯑꯗꯨꯗ ꯑꯩꯅ ꯗꯨꯋꯥ ꯇꯧꯔꯤꯕ ꯃꯤꯑꯣꯏꯁꯤꯡꯗꯒꯤ ꯍꯦꯟꯅ ꯄꯤꯒꯅꯤ꯫ ꯑꯗꯨꯗꯤ ꯖꯤꯀꯔ ꯍꯥꯏꯕꯁꯤꯅ ꯗꯨꯋꯥꯒꯤ ꯗꯨꯋꯥꯅꯤ꯫ ꯈ꯭ꯋꯥꯏꯃꯛꯇꯒꯤ ꯂꯥꯏꯕ ꯏꯕꯥꯗꯠ ꯑꯣꯏꯕꯒ ꯂꯣꯏꯅꯅ ꯏꯕꯥꯗꯠ ꯄꯨꯝꯅꯃꯛꯇꯒꯤꯁꯨ ꯖꯤꯀꯔ ꯍꯥꯏꯕꯁꯦ ꯑꯊꯣꯏꯕꯅꯤ꯫ ꯃꯔꯝꯗꯤ ꯆꯤꯟ ꯂꯦꯡꯍꯟꯕ ꯑꯁꯤꯅ ꯍꯛꯆꯥꯡꯒꯤ ꯑꯇꯣꯞꯄ ꯁꯔꯨꯛꯁꯤꯡꯕꯨ ꯂꯦꯡꯍꯟꯕꯗꯒꯤ ꯍꯦꯟꯅ ꯂꯥꯏ꯫ ꯑꯜꯂꯥꯍꯒꯤ ꯖꯤꯀꯔꯗꯤ ꯖꯟꯅꯠꯀꯤ ꯂꯩꯀꯣꯜꯅꯤ꯫ ꯑꯜꯂꯥꯍꯒꯤ ꯖꯤꯀꯔꯗꯤ ꯖꯟꯅꯠꯀꯤ ꯂꯩꯀꯣꯜꯅꯤ꯫ ꯑꯜꯂꯥꯍꯒꯤ ꯃꯃꯤꯡ ꯂꯧꯅꯖꯔꯤꯕꯁꯤꯡ ꯃꯤꯁꯤꯡꯗ ꯃꯅꯥ ꯃꯊꯨꯝ ꯄꯤꯕꯤꯒꯅꯤ ꯍꯥꯏꯔꯤꯕ ꯑꯁꯨꯝꯅ ꯑꯇꯣꯞꯄ ꯑꯃꯜꯁꯤꯡꯒꯤ ꯃꯔꯝꯗ ꯂꯥꯛꯇꯦ꯫ ꯈꯨꯗꯝ ꯑꯣꯏꯅ ꯍꯥꯏꯖꯔꯕꯗ, ꯍꯗꯤꯁ ꯑꯃꯗ ꯂꯥꯛꯏ, لا إله إلا الله وحده لا شريك له، له الملك وله الحمد، يحيي ويميت وهو على كل شيء قدير. ꯇꯁꯕꯤꯍ ꯑꯁꯤ 100ꯔꯛ ꯅꯣꯡꯃꯗ ꯁꯣꯜꯂꯕꯗꯤ ꯃꯤ ꯑꯗꯨꯒꯤꯗꯃꯛꯇ ꯒꯨꯂꯥꯝ 10 ꯑꯖꯥꯗ ꯇꯧꯕꯒꯤ ꯁꯋꯥꯕ ꯐꯪꯕꯤꯒꯅꯤ, ꯍꯥꯏꯕꯗꯤ ꯃꯤꯅꯥꯏ 10 ꯃꯅꯤꯡ ꯇꯝꯍꯟꯕꯒꯤ ꯁꯋꯥꯕ ꯐꯪꯍꯟꯕꯤꯒꯅꯤ, ꯅꯦꯀꯤ 100 ꯏꯕꯤꯒꯅꯤ, ꯒꯨꯅꯥ 100 ꯀꯣꯛꯊꯣꯛꯄꯤꯒꯅꯤ, ꯑꯃꯁꯨꯡ ꯅꯨꯃꯤꯗꯥꯡ ꯋꯥꯏꯔꯝ ꯐꯥꯎꯕ ꯁꯩꯇꯥꯟꯗꯒꯤ ꯉꯥꯛꯊꯣꯛꯄꯤꯒꯅꯤ꯫ ꯇꯠꯇꯅ ꯑꯜꯂꯥꯍꯕꯨ ꯅꯤꯡꯂꯕꯗꯤ, ꯁꯣꯜꯂꯕꯗꯤ, ꯖꯤꯀꯔ ꯇꯧꯔꯕꯗꯤ ꯑꯀꯥꯎꯕ ꯂꯩꯍꯟꯕꯤꯔꯣꯏ꯫ ꯗꯨꯅꯤꯌꯥ ꯑꯃꯁꯨꯡ ꯑꯥꯈꯤꯔꯠ ꯑꯅꯤꯃꯛꯇ ꯂꯥꯏꯕꯛ ꯊꯤꯔꯨꯒꯗꯧꯔꯤꯕ ꯑꯁꯦ ꯑꯜꯂꯥꯍꯕꯨ ꯀꯥꯎꯊꯣꯛꯄꯗꯒꯤꯅꯤ꯫ ꯑꯜꯂꯥꯍꯕꯨ ꯀꯥꯎꯊꯣꯛꯄ ꯑꯁꯤꯗꯤ ꯃꯁꯥꯕꯨ ꯑꯃꯁꯨꯡ ꯃꯁꯥꯒꯤ ꯀꯥꯟꯅꯕ ꯈꯨꯗꯤꯡꯃꯛ ꯀꯥꯎꯊꯣꯛꯄꯗꯒꯤ ꯀꯥꯎꯊꯣꯛꯄꯒꯤ ꯄꯥꯡꯈꯛꯅꯤ꯫ ꯃꯔꯝ ꯑꯁꯤꯅ ꯑꯜꯂꯥꯍ ꯇꯥꯂꯥꯅ ꯍꯥꯏꯕꯤꯔꯤ, ولا تكونوا كالذين نسوا الله فأنساهم ꯁꯨꯔꯥ ꯍꯁꯔ, ꯑꯥꯌꯥꯠ ꯅꯝꯕꯔ 19꯫ ꯆꯥꯎꯔꯥꯛꯄ ꯑꯔꯊ, ꯅꯈꯣꯏ ꯑꯜꯂꯥꯍꯕꯨ ꯀꯥꯎꯊꯣꯛꯈ꯭ꯔꯕ ꯃꯤꯁꯤꯡ ꯑꯗꯨꯒꯨꯝꯅ ꯑꯣꯏꯔꯛꯀꯅꯨ꯫ ꯃꯈꯣꯏꯁꯤꯡ ꯑꯗꯨꯗꯤ ꯑꯜꯂꯥꯍꯅ ꯃꯁꯛ ꯃꯁꯥ ꯐꯥꯎꯕ ꯈꯪꯕ ꯉꯝꯗꯕ ꯃꯥꯏꯀꯩ ꯀꯥꯎꯊꯣꯛꯍꯟꯈ꯭ꯔꯒꯅꯤ꯫ ꯍꯥꯏꯕꯗꯤ ꯃꯈꯣꯏꯒꯤ ꯒ꯭ꯌꯥꯟꯁꯨ ꯃꯥꯡꯍꯟꯈ꯭ꯔꯒꯅꯤ꯫ ꯃꯈꯣꯏꯅ ꯃꯈꯣꯏꯒꯤ ꯀꯥꯟꯅꯕ ꯑꯗꯨꯁꯨ ꯈꯪꯕ ꯉꯝꯖꯗ꯭ꯔꯕꯅꯤ꯫ ꯃꯁꯥꯅ ꯃꯁꯥꯕꯨ ꯀꯥꯎꯊꯣꯛꯂꯕꯗꯤ ꯑꯣꯏꯖꯕ ꯀꯌꯥ ꯃꯥꯡꯕꯇ ꯅꯠꯇꯅ ꯃꯁꯥ ꯇꯥꯛ ꯇꯨꯝꯕꯒꯤ ꯃꯔꯝꯁꯨ ꯑꯣꯏꯒꯅꯤ꯫ ꯈꯨꯗꯝ ꯑꯣꯏꯅ ꯍꯥꯏꯔꯕꯗ, ꯀꯅꯥꯒꯨꯝꯕꯅ ꯂꯧ ꯎꯏ ꯅꯠꯇ꯭ꯔꯒ ꯍꯩ ꯂꯩ ꯊꯥꯒꯠꯂꯤ꯫ ꯑꯗꯨꯒ ꯃꯗꯨ ꯀꯥꯎꯊꯣꯛꯇꯨꯅ ꯌꯦꯡꯕ ꯊꯤꯕ ꯇꯧꯗ꯭ꯔꯕꯗꯤ ꯁꯣꯏꯗꯅ ꯃꯥꯡꯈꯤꯒꯅꯤ꯫ ꯑꯜꯂꯥꯍꯒꯤ ꯃꯃꯤꯡ ꯍꯟꯅ ꯍꯟꯅ ꯁꯛꯄ ꯁꯣꯟꯕꯅ ꯃꯆꯤꯟ ꯆꯣꯠꯇꯨꯅꯇ ꯂꯩꯔꯤꯕ ꯃꯤꯁꯛ ꯑꯗꯨꯇꯅ ꯃꯔꯥ ꯇꯥꯅ ꯄꯨꯟꯁꯤ ꯂꯦꯟꯕ ꯉꯝꯒꯅꯤ꯫ ꯈꯧꯔꯥꯡꯂꯕ ꯃꯇꯝꯗ ꯏꯁꯤꯡ, ꯂꯥꯝꯂꯕ ꯃꯇꯝꯗ ꯆꯤꯟꯖꯥꯛ, ꯑꯗꯨꯒ ꯌꯥꯝꯅ ꯁꯥꯔꯕ ꯑꯃꯁꯨꯡ ꯏꯪꯂꯕ ꯃꯇꯝꯗ ꯌꯨꯝ ꯑꯃꯁꯨꯡ ꯐꯤꯔꯣꯏ ꯐꯤꯗꯝꯕꯨ ꯅꯨꯡꯁꯤꯕ ꯑꯗꯨꯗꯒꯤꯁꯨ ꯍꯦꯟꯅ ꯑꯜꯂꯥꯍꯒꯤ ꯃꯃꯤꯡ ꯂꯧꯖꯕ ꯑꯁꯤꯕꯨ ꯅꯨꯡꯁꯤꯐꯝ ꯊꯣꯛꯏ꯫ ꯃꯔꯝꯗꯤ ꯍꯥꯏꯈꯤꯕ ꯄꯣꯠꯂꯝꯁꯤꯡ ꯑꯁꯦ ꯂꯩꯇꯕꯗꯒꯤ ꯍꯛꯆꯥꯡꯗ ꯑꯋꯥꯕ ꯑꯣꯏ, ꯑꯗꯨꯒ ꯑꯜꯂꯥꯍꯕꯨ ꯅꯤꯡꯗ꯭ꯔꯕꯗꯤ ꯄꯨꯛꯅꯤꯡ ꯊꯃꯣꯏ ꯁꯤꯊꯩ꯫ ꯑꯜꯂꯥꯍꯕꯨ ꯅꯤꯡꯖꯕꯅ, ꯑꯜꯂꯥꯍ ꯇꯥꯂꯥꯕꯨ ꯅꯤꯡꯖꯕꯅ ꯃꯤꯑꯣꯏꯕꯕꯨ ꯂꯦꯞꯇꯅ ꯆꯥꯎꯈꯠꯍꯜꯂꯤ, ꯒ꯭ꯔꯣꯊ ꯂꯩꯍꯜꯂꯤ꯫ ꯍꯥꯏꯔꯤꯕ ꯒ꯭ꯔꯣꯊ ꯑꯁꯦ ꯐꯤꯖꯤꯀꯦꯜꯂꯤ, ꯁ꯭ꯄꯤꯔꯤꯆꯨꯋꯦꯜꯂꯤ, ꯏꯀꯣꯅꯣꯃꯤꯀꯦꯜꯂꯤ ꯍꯤꯔꯝ ꯀꯌꯥꯃꯨꯛꯇꯅꯤ꯫ ꯐꯃꯨꯡꯗ, ꯕꯖꯥꯔꯗ, ꯀꯜꯂꯤꯉꯩꯗ, ꯅꯥꯔꯤꯉꯩꯗ, ꯅꯨꯡꯉꯥꯏꯔꯤꯉꯩꯗ, ꯋꯥꯔꯤꯉꯩꯗ, ꯁꯝꯅ ꯍꯥꯏꯔꯕꯗ ꯃꯐꯝ ꯑꯃꯁꯨꯡ ꯃꯇꯝ ꯈꯨꯗꯤꯡꯃꯛꯇ ꯁꯤꯖꯤꯟꯅꯕ ꯌꯥꯕ ꯖꯤꯀꯔꯒꯨꯝꯕ ꯑꯇꯣꯞꯄ ꯏꯕꯥꯗꯠ ꯂꯩꯇꯦ꯫ ꯖꯤꯀꯔꯒꯤ ꯅꯨꯔ ꯗꯨꯅꯤꯌꯥꯗꯁꯨ ꯂꯣꯏꯅꯩ, ꯑꯗꯨꯒ ꯀꯕꯔꯗꯁꯨ ꯂꯣꯏꯅꯔꯨꯒꯅꯤ, ꯑꯗꯨꯒ ꯑꯥꯈꯤꯔꯠꯇꯁꯨ ꯄꯨꯜꯁꯤꯔꯥꯠ ꯂꯥꯟꯕꯗ ꯃꯥꯡ ꯊꯥꯗꯨꯅ ꯆꯠꯀꯅꯤ꯫ ꯑꯜꯂꯥꯍ ꯇꯥꯂꯥꯒꯤ ꯁꯅꯥ ꯌꯥꯊꯪꯅꯤ꯫ أومن كان ميتا فأحييناه وجعلنا له نورا يمشي به في الناس كمن مثله في الظلمات ليس بخارج منها. ꯁꯨꯔꯥ ꯑꯟꯑꯥꯝ, ꯑꯥꯌꯥꯠ ꯅꯝꯕꯔ 122꯫ ꯑꯜꯂꯥꯍꯕꯨ ꯅꯤꯡꯖꯕ ꯑꯁꯤꯅ ꯇꯁꯧꯐꯀꯤ ꯃꯔꯨꯅꯤ꯫ ꯇꯁꯧꯐ ꯍꯥꯏꯕꯗꯤ ꯗꯤꯟꯒꯤ ꯔꯨꯍ, ꯊꯋꯥꯏ ꯑꯣꯏꯔꯤꯕ, ꯇꯁꯧꯐ ꯍꯥꯏꯕꯗꯤ ꯗꯤꯟꯒꯤ ꯕꯥꯇꯤꯟ ꯍꯥꯏꯕꯗꯤ ꯅꯨꯡꯒꯤ ꯑꯣꯏꯕ ꯁꯔꯨꯛ ꯑꯣꯏꯔꯤꯕ, ꯇꯁꯧꯐ ꯍꯥꯏꯕꯗꯤ ꯔꯨꯍꯥꯅꯤꯌꯠꯀꯤ ꯑꯗꯨꯒꯨꯝꯕ ꯂꯝꯕꯤ ꯐꯥꯠꯂꯤꯕ, ꯇꯁꯧꯐ ꯍꯥꯏꯕꯗꯤ ꯑꯜꯂꯥꯍꯒꯤ ꯂꯝꯕꯤ ꯆꯨꯝꯗ꯭ꯔꯤꯡ ꯆꯠꯅꯅꯕ ꯇꯔꯤꯀꯠꯀꯤ ꯂꯝꯕꯤ ꯐꯥꯠꯂꯤꯕ, ꯑꯜꯂꯥꯍꯕꯨ ꯅꯤꯡꯖꯕꯒꯤ ꯊꯣꯡ ꯍꯥꯡꯗꯣꯛꯄꯤꯈ꯭ꯔꯕ ꯃꯤꯁꯛ ꯑꯗꯨꯒꯤꯗꯃꯛꯇꯗꯤ ꯑꯜꯂꯥꯍꯒꯤ ꯃꯅꯥꯛ ꯌꯧꯅꯅꯕ ꯊꯣꯡꯁꯨ ꯍꯥꯡꯗꯣꯛꯄꯤꯈ꯭ꯔꯒꯅꯤ, ꯍꯥꯏꯕꯗꯤ ꯇꯁꯧꯐꯀꯤ ꯂꯝꯕꯤꯁꯨ ꯃꯉꯣꯟꯗ ꯎꯍꯟꯕꯤꯔꯅꯤ꯫ ꯑꯃꯁꯨꯡ ꯑꯜꯂꯥꯍꯒꯤ ꯃꯅꯥꯛ ꯌꯧꯈ꯭ꯔꯕ ꯃꯤ ꯑꯗꯨꯗꯤ ꯃꯥꯒꯤ ꯑꯄꯥꯝꯕ ꯈꯨꯗꯤꯡꯃꯛ ꯐꯪꯉꯤ, ꯑꯗꯨꯒ ꯃꯥꯅ ꯄꯥꯝꯂꯤꯕꯗꯣ ꯑꯜꯂꯥꯍꯒꯤ ꯑꯄꯥꯝꯕ ꯑꯣꯏꯔꯛꯏ꯫ ꯃꯔꯝꯗꯤ ꯑꯜꯂꯥꯍꯒꯤ ꯃꯅꯥꯛꯇ ꯀꯔꯤꯒꯨꯝꯕ ꯑꯋꯥꯠꯄ ꯑꯃꯠꯇ ꯂꯩꯇꯦ꯫ ꯃꯤꯑꯣꯏꯕꯒꯤ ꯊꯃꯣꯏꯗ ꯑꯍꯥꯡꯕ ꯑꯃ ꯂꯩ, ꯃꯁꯤ ꯖꯤꯀꯔ ꯅꯠꯇꯅ ꯀꯔꯤꯒꯨꯝꯕ ꯄꯣꯠ ꯑꯃꯠꯇꯅ ꯊꯜꯍꯟꯕ ꯉꯝꯗꯦ꯫ ꯑꯜꯂꯥꯍꯕꯨ ꯅꯤꯡꯖꯔꯤꯕ ꯃꯤꯁꯤꯡ ꯑꯗꯨꯗꯤ ꯃꯥꯜ ꯌꯥꯎꯗꯅ ꯏꯅꯥꯛ ꯈꯨꯜꯍꯟꯕꯤ, ꯁꯥꯒꯩ ꯑꯃꯗꯤ ꯁꯔꯇ ꯌꯥꯎꯗꯅ ꯃꯤꯑꯣꯏꯕꯁꯤꯡꯒꯤ ꯃꯔꯛꯇ ꯏꯖꯠ ꯂꯩꯍꯜꯂꯤ, ꯁꯥꯁꯣꯟ ꯄꯥꯏꯗꯕ ꯅꯤꯡꯊꯧ ꯁꯦꯝꯃꯤ꯫ ꯑꯗꯨꯒ ꯑꯜꯂꯥꯍꯒꯤ ꯃꯃꯤꯡ ꯂꯧꯗꯕ ꯑꯗꯨꯗꯤ ꯃꯥꯜ ꯑꯃꯁꯨꯡ ꯄꯩꯁꯥ ꯂꯩꯖꯔꯕꯁꯨ ꯆꯣꯞꯍꯜꯂꯤ, ꯇꯣꯜꯍꯜꯂꯤ, ꯑꯃꯁꯨꯡ ꯑꯥꯈꯤꯔꯠꯇ ꯍꯤꯡꯅꯕꯒꯤ ꯂꯝꯕꯤ ꯌꯥꯝꯅ ꯍꯟꯊꯩ꯫ ꯖꯤꯀꯔꯅ, ꯑꯜꯂꯥꯍꯕꯨ ꯅꯤꯡꯁꯤꯡꯕꯅ, ꯀꯧꯖꯕꯅ, ꯁꯣꯟꯖꯕꯅ, ꯀꯞꯆꯕꯅ, ꯑꯜꯂꯥꯍꯕꯨ ꯅꯨꯡꯁꯤꯕꯅ ꯆꯣꯏꯊꯣꯛꯇꯨꯅ ꯂꯩꯔꯝꯕꯁꯤꯡ ꯑꯃꯁꯨꯡ ꯄꯨꯟꯁꯤꯜꯍꯜꯂꯤ, ꯑꯗꯨꯕꯨ ꯄꯨꯟꯁꯤꯜꯍꯜꯂꯤ ꯑꯃꯁꯨꯡ ꯑꯄꯨꯟꯕꯁꯤꯡꯕꯨ ꯆꯥꯏꯊꯣꯛꯍꯜꯂꯤ꯫ ꯍꯥꯏꯕꯗꯤ ꯃꯤꯑꯣꯏꯕꯒꯤ ꯊꯃꯣꯏꯗ ꯃꯈꯜ ꯃꯈꯥꯒꯤ ꯑꯋꯥꯕꯒꯤ ꯋꯥꯈꯜꯁꯤꯡ ꯂꯩꯔꯝꯕ ꯑꯗꯣ ꯊꯥꯞꯇꯣꯛꯍꯜꯂꯒ ꯊꯃꯣꯏ ꯁꯥꯟꯇꯤ ꯂꯩꯍꯜꯂꯤ ꯑꯃꯁꯨꯡ ꯒꯨꯅꯥ ꯀꯌꯥ ꯂꯩꯔꯝꯕ ꯑꯗꯨꯁꯨ ꯀꯣꯛꯍꯜꯂꯤ, ꯆꯥꯏꯊꯣꯛꯏ꯫ ꯑꯗꯨꯒ ꯁꯩꯇꯥꯟꯒꯤ ꯂꯥꯟꯃꯤꯅ ꯃꯤꯑꯣꯏꯕꯒꯤ ꯃꯊꯛꯇ ꯂꯥꯟꯗꯥꯔꯛꯂꯤꯕ ꯑꯗꯨꯕꯨ ꯆꯥꯏꯈꯥꯏꯍꯜꯂꯤ꯫ ꯑꯔꯥꯞꯄ ꯍꯥꯏꯕꯗꯤ ꯑꯥꯈꯤꯔꯠꯄꯨ ꯅꯛꯁꯤꯜꯍꯜꯂꯤ ꯑꯃꯁꯨꯡ ꯑꯅꯛꯄ ꯗꯨꯅꯤꯌꯥꯕꯨ ꯂꯥꯞꯍꯜꯂꯤ꯫ ꯖꯤꯀꯔꯅ, ꯑꯜꯂꯥꯍꯕꯨ ꯀꯧꯖꯕꯅ, ꯑꯜꯂꯥꯍꯕꯨ ꯅꯨꯡꯁꯤꯖꯕꯅ ꯃꯤꯑꯣꯏꯕꯒꯤ ꯊꯃꯣꯏꯕꯨ ꯇꯨꯝꯂꯝꯕꯗꯒꯤ ꯍꯧꯗꯣꯛꯏ ꯑꯃꯁꯨꯡ ꯑꯜꯂꯥꯍꯕꯨ ꯀꯥꯎꯊꯣꯛꯇꯅꯕ ꯆꯦꯠꯁꯤꯜꯍꯜꯂꯤ꯫ ꯑꯗꯨꯒ ꯊꯃꯣꯏꯅ ꯇꯨꯝꯗꯨꯅ ꯂꯩꯔꯤꯕ ꯃꯈꯩꯗꯤ ꯀꯥꯟꯅꯕ ꯄꯨꯝꯅꯃꯛ ꯃꯥꯡꯍꯜꯂꯤ꯫ ꯑꯇꯨꯝꯕ ꯊꯃꯣꯏꯗꯤ ꯑꯅꯥꯕꯅꯤ, ꯑꯇꯨꯝꯕ ꯊꯃꯣꯏꯗꯤ ꯑꯁꯤꯕꯅꯤ꯫ ꯖꯤꯀꯔ ꯎꯄꯥꯝꯕꯤ ꯑꯃꯅꯤ, ꯃꯉꯣꯟꯗ ꯑꯜꯂꯥꯍꯕꯨ ꯈꯪꯕꯒꯤ ꯃꯍꯩ ꯌꯥꯜꯂꯤ꯫ ꯖꯤꯀꯔ ꯌꯥꯝꯅ ꯇꯧꯔꯤꯕ ꯃꯈꯩ ꯄꯥꯝꯕꯤ ꯑꯗꯨꯗ ꯃꯍꯩ ꯌꯥꯝꯅ ꯄꯥꯟꯒꯅꯤ꯫ ꯍꯥꯏꯕꯗꯤ ꯑꯜꯂꯥꯍꯕꯨ ꯈꯪꯕꯒꯤ ꯊꯥꯛ ꯋꯥꯡꯈꯠꯂꯛꯀꯅꯤ꯫ ꯑꯗꯨꯒ ꯑꯜꯂꯥꯍꯕꯨ ꯈꯪꯕꯒꯤ ꯊꯥꯛ ꯋꯥꯡꯈꯠꯂꯛꯂꯤꯕ ꯃꯈꯩ ꯃꯤꯑꯣꯏꯕꯒꯤ ꯊꯥꯛ ꯋꯥꯡꯈꯠꯂꯛꯀꯅꯤ ꯑꯃꯁꯨꯡ ꯑꯊꯣꯏꯕ ꯀꯥꯃꯤꯜ ꯏꯟꯁꯥꯟꯒꯤ ꯊꯥꯛꯇ ꯌꯧꯍꯜꯂꯛꯀꯅꯤ꯫ ꯖꯤꯀꯔꯅ ꯑꯜꯂꯥꯍꯒꯤ ꯃꯅꯥꯛ ꯅꯛꯁꯤꯜꯍꯜꯂꯤ ꯑꯃꯁꯨꯡ ꯑꯜꯂꯥꯍꯒ ꯂꯣꯏꯅꯕ ꯐꯪꯏ꯫ ꯀꯨꯔꯥꯟ ꯁꯔꯤꯐꯇ ꯂꯥꯛꯏ꯫ إن الله مع الذين اتقوا. ꯆꯥꯎꯔꯥꯛꯄ ꯑꯔꯊ, ꯑꯜꯂꯥꯍꯗꯤ ꯃꯨꯠꯇꯀꯤꯁꯤꯡ, ꯍꯥꯏꯕꯗꯤ ꯑꯜꯂꯥꯍꯕꯨ ꯌꯥꯝꯅ ꯀꯤꯕꯁꯤꯡꯒ ꯂꯣꯏꯅꯗꯨꯅ ꯂꯩ꯫ ꯍꯗꯤꯁ ꯑꯃꯗ ꯂꯥꯛꯏ꯫ أنا مع عبدي ما ذكرني. ꯕꯟꯗꯥꯅ ꯑꯩꯕꯨ ꯅꯤꯡꯁꯤꯡꯂꯤꯕ ꯐꯥꯎꯕ ꯑꯩꯅꯁꯨ ꯕꯟꯗꯥ ꯑꯗꯨꯒꯤ ꯃꯅꯥꯛꯇ ꯂꯩ꯫ ꯍꯗꯤꯁ ꯑꯃꯗ ꯂꯥꯛꯏ, ꯑꯩꯕꯨ ꯅꯤꯡꯁꯤꯡꯂꯤꯕ ꯃꯤꯑꯣꯏꯁꯤꯡ ꯑꯗꯨꯗꯤ ꯑꯩꯒꯤ ꯃꯤꯅꯤ꯫ ꯑꯩꯕꯨ ꯅꯤꯡꯁꯤꯡꯂꯤꯕ ꯃꯤꯑꯣꯏꯁꯤꯡ ꯑꯗꯨꯗꯤ ꯑꯩꯒꯤ ꯃꯤꯅꯤ꯫ ꯃꯈꯣꯏꯕꯨ ꯑꯩꯒꯤ ꯔꯍꯃꯠꯀꯤ ꯊꯧꯖꯥꯟꯗꯒꯤ ꯊꯥꯞꯇꯣꯛꯍꯟꯗꯦ꯫ ꯀꯔꯤꯒꯨꯝꯕ ꯃꯈꯣꯏꯅ ꯒꯨꯅꯥꯗꯒꯤ ꯇꯧꯕ ꯇꯧꯔꯕꯗꯤ ꯑꯩ ꯃꯈꯣꯏꯒꯤ ꯃꯔꯨꯞꯅꯤ꯫ ꯀꯔꯤꯒꯨꯝꯕ ꯃꯈꯣꯏꯅ ꯇꯧꯕ ꯇꯧꯗ꯭ꯔꯕꯗꯤ ꯑꯩ ꯃꯈꯣꯏꯒꯤ ꯃꯥꯏꯅꯤ꯫ ꯃꯈꯣꯏꯕꯨ ꯑꯋꯥꯕ ꯊꯦꯡꯅꯍꯜꯂꯒ ꯒꯨꯅꯥꯁꯤꯡꯗꯒꯤ ꯁꯦꯡꯗꯣꯛꯄꯤ꯫ ꯑꯁꯤꯇ ꯅꯠꯇꯅ ꯖꯤꯀꯔꯒꯤ ꯄꯥꯝꯕꯩꯗꯒꯤ ꯑꯜꯂꯥꯍꯒ ꯅꯛꯅꯕ ꯐꯪꯏ ꯑꯃꯁꯨꯡ ꯃꯁꯤꯒ ꯃꯥꯟꯅꯕ ꯑꯇꯣꯞꯄ ꯑꯃꯠꯇ ꯂꯩꯇꯦ꯫ ꯃꯁꯤ ꯆꯤꯟꯅ ꯐꯣꯡꯗꯣꯛꯄ ꯉꯝꯂꯔꯣꯏ, ꯏꯊꯣꯛꯄꯁꯨ ꯉꯝꯂꯔꯣꯏ꯫ ꯃꯁꯤꯒꯤ ꯃꯍꯥꯎꯗꯤ ꯊꯦꯡꯅꯔꯨꯕ ꯃꯤꯇꯅ ꯈꯪꯒꯅꯤ꯫ ꯖꯤꯀꯔ ꯒꯨꯂꯥꯝꯁꯤꯡꯕꯨ ꯑꯖꯥꯗ ꯇꯧꯕꯒ ꯃꯥꯟꯅꯩ, ꯃꯥꯜ ꯈꯔꯆꯥ ꯇꯧꯕꯒ ꯃꯥꯟꯅꯩ, ꯑꯜꯂꯥꯍꯒꯤ ꯂꯝꯕꯤꯗ ꯖꯤꯍꯥꯗ ꯇꯧꯕꯒ ꯃꯥꯟꯅꯩ꯫ ꯖꯤꯀꯔ ꯇꯧꯕꯤꯃꯜ ꯈꯪꯕꯒꯤ ꯃꯔꯨꯅꯤ꯫ ꯖꯤꯀꯔ ꯇꯧꯗꯕ ꯃꯤ ꯑꯗꯣ ꯑꯜꯂꯥꯍꯅ ꯇꯧꯕꯤꯃꯜꯁꯨ ꯈꯪꯗ꯭ꯔꯕꯅꯤ, ꯑꯜꯂꯥꯍꯗ ꯇꯧꯕꯤꯃꯜꯁꯨ ꯈꯪꯗ꯭ꯔꯕꯅꯤ꯫ ꯍꯗꯤꯁ ꯑꯃꯗ ꯂꯥꯛꯏ, ꯃꯨꯁꯥ ꯑꯂꯩꯍꯤꯁꯁꯂꯥꯝꯅ ꯍꯖꯔꯠ ꯖꯜꯂꯥ ꯖꯂꯥꯂꯨꯍꯨ ꯑꯜꯂꯥꯍ ꯄꯥꯛꯇ ꯍꯪꯒꯠꯆꯈꯤ, "ꯅꯍꯥꯛꯅ ꯑꯩꯉꯣꯟꯗ ꯑꯦꯍꯁꯥꯟ ꯀꯌꯥ ꯃꯔꯨꯛ ꯇꯧꯕꯤꯔꯤ, ꯃꯔꯝ ꯑꯗꯨꯅ ꯅꯪꯕꯨ ꯊꯥꯒꯠꯆꯅꯕ ꯅꯤꯌꯝ ꯑꯃꯠꯇ ꯇꯥꯛꯄꯤꯌꯨ꯫" ꯑꯜꯂꯥꯍ ꯇꯥꯂꯥꯅ ꯇꯥꯛꯄꯤꯈꯤ, "ꯅꯪꯅ ꯑꯩꯒꯤ ꯖꯤꯀꯔ ꯇꯧꯔꯤꯕ ꯃꯈꯩ ꯑꯩꯕꯨ ꯊꯥꯒꯠꯄ ꯍꯥꯏꯕ ꯑꯗꯨ ꯑꯣꯏꯒꯅꯤ꯫" ꯑꯇꯣꯞꯄ ꯍꯗꯤꯁ ꯑꯃꯗ ꯍꯖꯔꯠꯇꯦ ꯃꯨꯁꯥ ꯑꯂꯩꯍꯤꯁꯁꯂꯥꯝꯒꯤ ꯗꯔꯈꯥꯁ ꯑꯁꯤ ꯏꯔꯤ, "ꯍꯦ ꯑꯜꯂꯥꯍ, ꯅꯪꯒꯤ ꯅꯇꯤꯛ ꯅꯒꯨꯟꯒꯤ ꯆꯥꯟꯅꯕ ꯀꯔꯝꯅ ꯊꯥꯒꯠꯀꯅꯤ?" ꯑꯜꯂꯥꯍ ꯇꯥꯂꯥꯅ ꯇꯥꯛꯄꯤꯈꯤ, "ꯅꯪꯒꯤ ꯅꯆꯤꯟ ꯑꯗꯣ ꯑꯩꯒꯤ ꯖꯤꯀꯔꯗ ꯆꯣꯠꯍꯜꯂꯨ, ꯅꯪꯒꯤ ꯅꯆꯤꯟ ꯑꯗꯣ ꯑꯩꯒꯤ ꯖꯤꯀꯔꯗ ꯆꯣꯠꯍꯜꯂꯨ꯫" ꯑꯜꯂꯥꯍꯒꯤ ꯃꯅꯥꯛꯇ ꯑꯜꯂꯥꯍꯕꯨ ꯀꯤꯕ ꯕꯟꯗꯥꯁꯤꯡꯒꯤ ꯃꯅꯨꯡꯗꯒꯤ ꯌꯥꯝꯅ ꯏꯖꯠ ꯐꯪꯒꯗꯕ ꯃꯤꯑꯣꯏꯁꯤꯡꯗꯤ ꯖꯤꯀꯔꯗ ꯃꯇꯝ ꯂꯩꯕ ꯈꯤꯕꯤꯛꯇ ꯂꯨꯞꯇꯨꯅ ꯂꯩꯔꯤꯕ ꯃꯤꯁꯛ ꯑꯗꯨꯅꯤ꯫ ꯃꯔꯝꯗꯤ ꯑꯜꯂꯥꯍꯕꯨ ꯀꯤꯕꯒꯤ ꯐꯜꯗꯤ ꯖꯟꯅꯠꯅꯤ, ꯑꯗꯨꯒ ꯖꯤꯀꯔꯒꯤ ꯐꯜꯅ ꯑꯜꯂꯥꯍꯒ ꯂꯣꯏꯅꯕ ꯑꯁꯤꯅꯤ꯫ ꯊꯃꯣꯏꯗ ꯑꯀꯟꯕ ꯑꯃ ꯂꯩ, ꯃꯁꯤꯕꯨ ꯖꯤꯀꯔ ꯅꯠꯇꯅ ꯀꯔꯤꯒꯨꯝꯕ ꯄꯣꯠ ꯑꯃꯠꯇꯅ ꯊꯣꯠꯍꯟꯕ ꯉꯝꯗꯦ꯫ ꯖꯤꯀꯔ ꯊꯃꯣꯏꯒꯤ ꯂꯥꯏꯅꯥꯁꯤꯡꯒꯤ ꯍꯤꯗꯥꯛꯅꯤ꯫ ꯖꯤꯀꯔ ꯊꯃꯣꯏꯒꯤ ꯂꯥꯏꯅꯥꯁꯤꯡꯒꯤ ꯍꯤꯗꯥꯛꯅꯤ꯫ ꯖꯤꯀꯔ ꯑꯜꯂꯥꯍꯒ ꯃꯔꯨꯞ ꯑꯣꯏꯕꯒꯤ ꯃꯔꯨꯅꯤ, ꯑꯃꯁꯨꯡ ꯖꯤꯀꯔ ꯇꯧꯗꯕ ꯑꯁꯦ ꯑꯜꯂꯥꯍꯒꯤ ꯌꯦꯛꯅꯕꯒꯤ ꯃꯔꯨꯅꯤ꯫ ꯑꯜꯂꯥꯍꯒꯤ ꯖꯤꯀꯔꯒꯨꯝꯅ ꯀꯥꯟꯅꯕ ꯐꯪꯍꯟꯕ ꯑꯃꯁꯨꯡ ꯑꯜꯂꯥꯍꯒꯤ ꯑꯖꯥꯕꯇꯒꯤ ꯀꯟꯕꯤꯅꯕ ꯉꯝꯕ ꯄꯣꯠ ꯑꯃꯠꯇ ꯂꯩꯇꯦ꯫ ꯖꯤꯀꯔ ꯇꯧꯕ ꯃꯤꯁꯤꯡꯒꯤ ꯃꯊꯛꯇ ꯑꯜꯂꯥꯍꯅ ꯔꯍꯃꯠ ꯊꯧꯖꯥꯟ ꯊꯥꯕꯤ ꯑꯃꯁꯨꯡ ꯐꯔꯤꯁꯇꯥꯁꯤꯡꯅ ꯗꯨꯋꯥ ꯇꯧꯕꯤ꯫ ꯀꯅꯥꯒꯨꯝꯕꯅ ꯗꯨꯅꯤꯌꯥꯗ ꯂꯩꯅ ꯂꯩꯅ ꯖꯟꯅꯠꯀꯤ ꯂꯩꯀꯣꯜꯗ ꯂꯩꯕ ꯄꯥꯝꯂꯕꯗꯤ ꯖꯤꯀꯔꯒꯤ ꯃꯖꯂꯤꯁꯁꯤꯡꯗ, ꯃꯤꯐꯝꯁꯤꯡꯗ ꯐꯝꯒꯗꯕꯅꯤ꯫ ꯃꯔꯝꯗꯤ ꯖꯤꯀꯔꯒꯤ ꯃꯖꯂꯤꯁ, ꯃꯤꯐꯝꯁꯤꯡ ꯑꯁꯦ ꯖꯟꯅꯠꯀꯤ ꯂꯩꯀꯣꯜꯅꯤ꯫ ꯖꯤꯀꯔꯒꯤ ꯃꯖꯂꯤꯁꯁꯤꯡ ꯐꯔꯤꯁꯇꯥꯒꯤ ꯃꯖꯂꯤꯁꯁꯤꯡꯅꯤ꯫ ꯑꯜꯂꯥꯍ ꯇꯥꯂꯥꯅ ꯖꯤꯀꯔ ꯇꯧꯕ ꯃꯤꯁꯤꯡꯕꯨ ꯎꯔꯒ ꯐꯔꯤꯁꯇꯥꯁꯤꯡꯒꯤ ꯃꯃꯥꯡꯗ ꯍꯔꯥꯎꯕ ꯐꯣꯡꯗꯣꯛꯏ꯫ ꯇꯠꯇꯅ ꯖꯤꯀꯔ ꯇꯧꯔꯤꯕ ꯃꯤꯑꯣꯏ ꯑꯗꯣ ꯖꯟꯅꯠꯇ ꯅꯣꯛꯅ ꯅꯣꯛꯅ ꯆꯪꯒꯅꯤ꯫ ꯑꯃꯜ ꯄꯨꯝꯅꯃꯛ ꯑꯜꯂꯥꯍꯒꯤ ꯖꯤꯀꯔ ꯈꯛꯀꯤꯗꯃꯛ ꯊꯝꯈꯤꯕꯅꯤ꯫ ꯑꯃꯜ ꯄꯨꯝꯅꯃꯛꯇꯒꯤ ꯖꯤꯀꯔ ꯌꯥꯝꯅ ꯌꯥꯎꯔꯤꯕ ꯑꯗꯨꯅ ꯑꯊꯣꯏꯕꯅꯤ꯫ ꯔꯣꯖꯥꯁꯤꯡꯒꯤ ꯃꯅꯨꯡꯗ ꯖꯤꯀꯔ ꯌꯥꯝꯅ ꯌꯥꯎꯔꯤꯕ ꯔꯣꯖꯥ ꯑꯗꯨꯅ ꯑꯊꯣꯏꯕꯅꯤ꯫ ꯍꯖꯒꯤ ꯃꯅꯨꯡꯗ ꯖꯤꯀꯔ ꯌꯥꯝꯅ ꯇꯧꯔꯤꯕ ꯍꯖ ꯑꯗꯨꯅ ꯑꯊꯣꯏꯕꯅꯤ꯫ ꯃꯇꯧ ꯑꯁꯨꯝꯅ ꯑꯇꯣꯞꯄ ꯑꯃꯜꯁꯤꯡꯁꯨꯅꯤ꯫ ꯖꯤꯀꯔꯅ ꯑꯇꯣꯞꯄ ꯅꯐꯜ ꯑꯦꯕꯥꯗꯠꯁꯤꯡꯒꯤ ꯃꯍꯨꯠ ꯁꯤꯜꯂꯤ꯫ ꯖꯤꯀꯔꯅ ꯑꯇꯣꯞꯄ ꯑꯦꯕꯥꯗꯠꯁꯤꯡꯗ ꯌꯥꯝꯅ ꯃꯇꯦꯡ ꯑꯣꯏ꯫ ꯃꯔꯝꯗꯤ ꯖꯤꯀꯔ ꯌꯥꯝꯅ ꯇꯧꯔꯕꯗꯤ ꯏꯕꯥꯗꯠ ꯄꯨꯝꯅꯃꯛ ꯄꯥꯝꯂꯛꯏ ꯑꯃꯁꯨꯡ ꯑꯦꯕꯥꯗꯠꯀꯤ ꯃꯍꯥꯎ ꯐꯥꯎꯔꯛꯏ꯫ ꯖꯤꯀꯔꯒꯤ ꯃꯔꯝꯗꯒꯤ ꯑꯔꯨꯕ ꯈꯨꯗꯤꯡꯃꯛ ꯂꯥꯏꯍꯜꯂꯤ ꯑꯃꯁꯨꯡ ꯑꯔꯨꯝꯕ ꯈꯨꯗꯤꯡꯃꯛ ꯌꯥꯡꯍꯜꯂꯤ꯫ ꯖꯤꯀꯔꯒꯤ ꯃꯔꯝꯗꯒꯤ ꯑꯀꯤꯕ ꯄꯣꯛꯏ ꯑꯃꯁꯨꯡ ꯅꯨꯡꯉꯥꯏꯕ ꯍꯤꯡꯍꯜꯂꯤ, ꯅꯨꯡꯉꯥꯏꯅ ꯍꯤꯡꯍꯜꯂꯤ꯫ ꯖꯤꯀꯔ ꯌꯥꯝꯅ ꯇꯧꯔꯤꯕ ꯃꯈꯩ ꯌꯥꯝꯅ ꯅꯨꯡꯉꯥꯏꯅ ꯍꯤꯡꯒꯅꯤ ꯑꯃꯁꯨꯡ ꯑꯀꯤꯕ ꯂꯩꯔꯣꯏ꯫ ꯖꯤꯀꯔꯒꯤ ꯃꯔꯝꯗꯒꯤ ꯃꯤꯑꯣꯏꯕꯗ ꯇꯣꯞ ꯇꯣꯞꯄ ꯄꯥꯡꯒꯜ ꯑꯃ ꯂꯥꯛꯏ꯫ ꯃꯁꯤ ꯊꯋꯥꯏꯒꯤ ꯔꯨꯍꯒꯤ ꯅꯨꯡꯒꯤ ꯄꯥꯡꯒꯜꯅꯤ ꯑꯃꯁꯨꯡ ꯑꯔꯁꯀ ꯃꯔꯤ ꯂꯩꯅꯕꯅꯤ꯫ ꯃꯁꯤꯅ ꯃꯔꯝ ꯑꯣꯏꯔꯒ ꯌꯥꯝꯅ ꯂꯨꯅ ꯈꯟꯅꯕ ꯊꯕꯛ ꯑꯃ ꯀꯌꯥ ꯇꯧꯕ ꯉꯝꯃꯤ, ꯍꯥꯏꯕꯗꯤ ꯌꯥꯝꯅ ꯂꯨꯅ ꯑꯇꯣꯞꯄꯗ ꯊꯣꯛꯄꯁꯤꯡ ꯑꯗꯨ ꯖꯤꯀꯔ ꯋꯥꯂꯥꯁꯤꯡꯅ ꯌꯥꯝꯅ ꯂꯥꯏꯅ ꯄꯥꯡꯊꯣꯛꯄ ꯇꯧꯍꯟꯕ ꯉꯝꯃꯤ, ꯃꯔꯝꯗꯤ ꯃꯈꯣꯏꯒꯤ ꯃꯊꯛꯇ ꯑꯜꯂꯥꯍꯒꯤ ꯃꯇꯦꯡ ꯂꯩ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯃꯆꯥ ꯅꯨꯄꯤ ꯍꯖꯔꯠ ꯐꯥꯇꯤꯃꯥ ꯖꯍꯔꯥꯗ ꯃꯍꯥꯛꯅ ꯆꯀ꯭ꯔꯤ ꯇꯛꯄ ꯑꯃꯁꯨꯡ ꯊꯕꯛ ꯁꯨꯕꯗ ꯋꯥꯔꯗꯨꯅ ꯃꯤꯅꯥꯏ ꯑꯃ ꯅꯤꯕꯤꯅꯕ ꯍꯥꯏꯖꯕ ꯃꯇꯝꯗ, ꯇꯨꯝꯕ ꯃꯇꯝꯗ ꯁꯨꯕꯍꯥꯅꯜꯂꯥꯍ 33ꯔꯛ, ꯑꯜꯍꯝꯗꯨꯂꯤꯜꯂꯥꯍ 33ꯔꯛ, ꯑꯗꯨꯒ ꯑꯜꯂꯥꯍꯨ ꯑꯛꯕꯔ 34ꯔꯛ ꯁꯣꯟꯅꯕ ꯇꯥꯛꯄꯤꯈꯤ ꯑꯃꯁꯨꯡ ꯃꯁꯤꯅ ꯃꯤꯅꯥꯏꯗꯒꯤ ꯍꯦꯟꯅ ꯐꯕꯅꯤ ꯍꯥꯏꯕꯤꯈꯤ꯫ ꯑꯥꯈꯤꯔꯒꯤꯗꯃꯛꯇ ꯑꯃꯜ ꯇꯧꯕ ꯃꯤꯑꯣꯏꯁꯤꯡꯅ ꯀꯟꯅ ꯍꯣꯠꯅꯖꯔꯤꯕ ꯑꯗꯨꯕꯨ ꯍꯣꯠꯅꯔꯤꯕ ꯈꯨꯗꯤꯡꯃꯛ ꯑꯁꯤꯗ ꯑꯜꯂꯥꯍꯕꯨ ꯅꯤꯡꯁꯤꯡꯂꯤꯕ ꯀꯥꯡꯕꯨ ꯑꯁꯤꯅ ꯃꯥꯡ ꯊꯥꯔꯤ꯫ ꯔꯤꯋꯥꯌꯠ ꯑꯃꯗ ꯂꯥꯛꯏ ꯃꯗꯨꯗꯤ ꯀꯌꯥꯃꯠꯇ ꯃꯤꯑꯣꯏꯕꯁꯤꯡꯅ ꯃꯥꯒꯤ ꯃꯥꯒꯤ ꯑꯃꯜꯁꯤꯡꯒꯤ ꯁꯋꯥꯕ ꯐꯪꯕ ꯃꯇꯝꯗ ꯃꯤꯑꯣꯏ ꯃꯌꯥꯝ ꯑꯃꯅ ꯃꯇꯝ ꯑꯗꯨꯗ ꯅꯤꯡꯉꯝꯗꯕ ꯂꯥꯛꯀꯅꯤ꯫ ꯃꯔꯝꯗꯤ ꯑꯁꯨꯛ ꯂꯥꯏꯅ ꯑꯃꯜ ꯖꯤꯀꯔ ꯑꯁꯦ ꯃꯈꯣꯏꯅ ꯀꯔꯤꯒꯤ ꯇꯧꯍꯧꯗꯕꯅꯣ? Subscribe to my channel. And also press this bell icon.